ꯑꯩꯒ ꯅꯪꯒ ꯂꯝꯕꯤ ꯇꯣꯉꯥꯟꯈ꯭ꯔꯦ ꯅꯪ ꯑꯩꯒꯤ ꯂꯝꯕꯤꯗ ꯑꯃꯨꯛ ꯍꯟꯅ ꯌꯦꯠꯀꯤ ꯈꯜꯂꯛꯀꯅꯨ ꯑꯩꯒꯤ ꯑꯋꯥꯕꯁꯨ ꯅꯪꯅ ꯎꯕꯤꯔꯅꯨ ꯎꯔꯕꯁꯨ ꯎꯁꯤꯟꯅꯕꯤꯔꯅꯨ ꯅꯪꯒꯤ ꯅꯨꯡꯁꯤꯕ ꯎꯠꯊꯣꯛꯐꯝꯗꯣ ꯃꯐꯝ ꯌꯥꯝ ꯆꯥꯗꯦ ꯅꯪꯒꯤ ꯊꯧꯅꯥ ꯎꯠꯊꯣꯛꯄꯒꯤ ꯃꯇꯝꯁꯨ ꯍꯦꯟꯈ꯭ꯔꯦ ꯑꯩꯒꯤ ꯏꯃꯥꯡꯗ ꯅꯪ ꯑꯃꯨꯛ ꯍꯟꯅ ꯂꯦꯞꯄꯛꯑꯅꯨ ꯑꯉꯥꯡ ꯅꯪꯕꯨ ꯎꯔꯒ ꯑꯩꯒꯤ ꯋꯥꯈꯜꯁꯦ ꯍꯦꯟꯅ ꯁꯣꯟꯊꯩꯌꯦ ꯑꯩ ꯄꯥꯡꯒꯜ ꯍꯟꯊꯕ ꯌꯥꯗꯦ ꯑꯩ ꯊꯧꯅꯥ ꯂꯩꯕꯤ ꯑꯣꯏꯗꯕ ꯌꯥꯗꯤꯌꯦ ꯑꯩꯕꯨ ꯁꯦꯡꯅ ꯅꯨꯡꯁꯤꯕꯤꯔꯕꯗꯤ ꯑꯩꯒꯤ ꯋꯥꯁꯤ ꯌꯥꯕꯤꯌꯨ ꯀꯅꯥ ꯂꯩꯇ꯭ꯔꯦ ꯇꯨꯁꯣꯜꯂꯦ ꯍꯥꯏꯗꯨꯅ ꯑꯩꯈꯣꯏꯕꯨ ꯎꯁꯤꯠꯇꯕ ꯑꯆꯧ ꯑꯁꯥꯡ ꯑꯣꯏꯕ ꯅꯈꯣꯏꯒꯤ ꯂꯤꯆꯠꯂꯣ ꯅꯪꯅ ꯇꯧꯔꯤꯕꯁꯦ ꯅꯪ ꯐꯩꯌꯦꯅ ꯈꯟꯕ꯭ꯔꯣ ꯑꯗꯨ ꯋꯥꯈꯜ ꯌꯥꯎꯗꯕ ꯂꯩꯕꯥꯛ ꯃꯤꯌꯥꯝꯅ ꯁꯛꯈꯪꯂꯕꯁꯨ ꯅꯪꯕꯨ ꯑꯩꯈꯣꯏꯅꯗꯤ ꯃꯤ ꯑꯣꯏꯅ ꯊꯥꯔꯣꯏ ꯎꯁꯤꯠꯐꯝꯁꯨ ꯊꯣꯛꯇꯦ ꯅꯆꯦ ꯅꯆꯜꯒꯤ ꯅꯨꯡꯁꯤꯕꯁꯨ ꯈꯪꯗꯕ ꯅꯈꯣꯏꯅ ꯑꯩꯉꯣꯟꯗ ꯇꯧꯕꯤꯔꯤꯁꯦ ꯀꯩꯅꯣ ꯑꯩꯒꯤ ꯔꯥꯁꯦ ꯀꯔꯤꯅꯣ ꯅꯈꯣꯏꯒ ꯌꯦꯡꯅꯕ ꯉꯝꯗꯕꯗ ꯑꯩꯕꯨ ꯆꯤꯡꯁꯤꯟꯕꯤꯔꯤꯁꯦ ꯀꯩꯒꯤꯅꯣ ꯅꯪꯅꯦ ꯑꯩꯒꯤ ꯃꯪꯂꯥꯟꯗ ꯇꯣꯏꯅ ꯂꯥꯛꯄꯤ ꯑꯩꯕꯨ ꯇꯠꯇꯅ ꯅꯨꯡꯁꯤ ꯀꯥꯏꯍꯧꯔꯤꯕꯤ ꯑꯩꯒꯤ ꯃꯃꯤꯒꯤ ꯂꯥꯏꯔꯦꯝꯕꯤ ꯀꯔꯤꯒꯤ ꯑꯁꯨꯛ ꯂꯥꯡꯇꯛꯅꯍꯟꯕ ꯅꯪꯕꯨꯅꯤ ꯑꯩꯅ ꯉꯥꯏꯔꯤꯕꯁꯦ ꯁꯥꯡꯂꯕ ꯃꯇꯝꯁꯦ ꯊꯃꯣꯏꯗ ꯈꯛ ꯀꯥꯏꯍꯧꯕ ꯑꯣꯠꯂꯣ ꯑꯩꯕꯨ ꯑꯣꯠꯂꯣ ꯑꯗꯨꯕꯨ ꯑꯩꯒꯤ ꯃꯪꯂꯥꯟꯅ ꯃꯪꯐꯥꯎꯅꯔꯛꯄ ꯃꯤꯀꯨꯞꯁꯤꯗꯗꯤ ꯅꯪꯕꯨ ꯀꯔꯤꯒꯤ ꯂꯥꯏꯅ ꯊꯥꯗꯣꯛꯀꯅꯤ ꯅꯪꯕꯨꯗꯤ ꯏꯐꯝꯗꯒꯤ ꯅꯥꯟꯊꯣꯛꯄ ꯌꯥꯔꯣꯏ ꯑꯩꯅ ꯁꯨꯛꯌꯥ ꯌꯥꯍꯜꯂꯣꯏ ꯑꯩꯒꯤ ꯂꯥꯡꯇꯛꯅꯔꯤꯕ ꯊꯃꯣꯏꯁꯤꯒꯤ ꯃꯄꯨ ꯄꯨꯟꯁꯤ ꯆꯨꯞꯄꯒꯤ ꯑꯣꯏꯗꯨꯅ ꯑꯩꯒꯤ ꯊꯃꯣꯏꯕꯨꯁꯨ ꯅꯪꯉꯣꯟꯗ ꯄꯤꯒꯅꯤ ꯂꯝꯖꯔꯨꯕ ꯏꯔꯥꯜ ꯄꯨꯝꯕꯁꯨ ꯏꯁꯥꯅ ꯌꯥꯖꯒꯦ ꯅꯅꯥꯛꯇ ꯅꯛꯁꯤꯜꯂꯛꯀꯅꯣ ꯍꯥꯏꯔꯕꯁꯨ ꯅꯛꯁꯤꯜꯂꯛꯂꯣ ꯃꯤꯆꯤꯅ ꯐꯥꯎꯕ ꯌꯦꯡꯗꯕ ꯉꯝꯕ ꯑꯣꯏꯖꯒꯦ ꯑꯗꯨꯕꯨ ꯅꯪ ꯆꯠꯈꯤꯅꯨ ꯑꯁꯤꯃꯇꯪꯗꯤ ꯅꯤꯖꯒꯦ ꯆꯠꯈꯤꯅꯨ laksinma ngamdaba aduga laksinma ngamdraba saktamdubu asuk phajai ningthijai haina saitha haningbagi maramna karigi